ꯑꯥꯀꯥꯁꯕꯥꯅꯤ ꯏꯝꯐꯥꯜ, ꯅꯌꯅꯤ ꯗꯦꯕꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, CRPFꯅ ꯂꯩꯕꯥꯛ ꯑꯁꯤꯒꯤ ꯑꯄꯨꯟꯕꯒꯤ ꯁꯛꯇꯝ ꯉꯥꯛꯅꯕ ꯑꯃꯗꯤ ꯁꯥꯟꯇꯤ ꯂꯩꯅꯕ ꯍꯣꯠꯅꯕꯗ ꯑꯆꯧꯕ ꯊꯧꯗꯥꯡ ꯂꯧꯔꯤ꯫ ꯃꯊꯪ ꯊꯥꯒꯤ 9ꯗ ꯄꯥꯡꯊꯣꯛꯀꯗꯕ ꯑꯁꯥꯝ ꯕꯤꯙꯥꯟ ꯁꯚꯥ ꯃꯤꯈꯜꯗ ꯃꯤꯔꯦꯞ ꯑꯣꯏꯒꯗꯕ BJPꯒꯤ ꯃꯤꯔꯦꯞ 88ꯒꯤ ꯃꯤꯡ ꯂꯥꯎꯊꯣꯛꯈ꯭ꯔꯦ꯫ ꯔꯥꯁꯇ꯭ꯔꯄꯇꯤ ꯗ꯭ꯔꯧꯄꯗꯤ ꯃꯨꯔꯃꯨꯅ ꯉꯁꯤ ꯅꯨꯃꯤꯠ ꯌꯨꯡꯕ ꯃꯇꯨꯡꯗ UPꯒꯤ ꯕ꯭ꯔꯤꯟꯗꯥꯕꯟꯗ ꯂꯩꯕ ꯔꯥꯝꯀ꯭ꯔꯤꯁꯅ ꯃꯤꯁꯟ ꯁꯦꯕꯥꯁ꯭ꯔꯝꯒꯤ ꯅꯟꯗꯀꯤꯁꯣꯔ ꯁꯣꯃꯥꯅꯤ ꯑꯣꯟꯀꯣꯂꯣꯖꯤ ꯕ꯭ꯂꯣꯛ ꯁꯪꯒꯥꯒꯅꯤ ꯑꯃꯁꯨꯡ ꯋꯥꯔꯜ ꯏꯟꯗꯣꯔ ꯑꯦꯊꯂꯦꯇꯤꯛꯁ ꯆꯦꯝꯄꯤꯌꯟꯁꯤꯞ 2028 ꯚꯥꯔꯠꯅ ꯌꯨꯝꯕꯨ ꯑꯣꯏꯗꯨꯅ ꯄꯥꯡꯊꯣꯛꯂꯒꯅꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯁꯦꯟꯇ꯭ꯔꯦꯜ ꯔꯤꯖꯥꯔꯚ ꯄꯨꯂꯤꯁ ꯐꯣꯔꯁ, CRPFꯅ ꯂꯩꯕꯥꯛ ꯑꯁꯤꯒꯤ ꯑꯄꯨꯟꯕꯒꯤ ꯁꯛꯇꯝ ꯉꯥꯛꯅꯕ ꯑꯃꯗꯤ ꯁꯥꯟꯇꯤ ꯂꯩꯅꯕ ꯍꯣꯠꯅꯕꯗ ꯑꯆꯧꯕ ꯊꯧꯗꯥꯡ ꯂꯧꯔꯤ꯫ CRPFꯀꯤ 87ꯁꯨꯕ ꯔꯦꯖꯤꯡ ꯗꯦꯒ ꯃꯔꯤ ꯂꯩꯅꯅ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯃꯨꯈ꯭ꯌ ꯃꯟꯇ꯭ꯔꯤꯅ ꯂꯩꯕꯥꯛ ꯑꯁꯤꯒꯤ ꯁꯥꯟꯇꯤ ꯔꯛꯁꯥꯒꯤ ꯐꯤꯕꯝ ꯉꯥꯛꯅꯕ ꯍꯣꯠꯅꯕꯗ ꯊꯋꯥꯏ ꯊꯥꯈ꯭ꯔꯕ CRPFꯀꯤ ꯄꯔꯁꯅꯦꯜꯁꯤꯡꯒꯤ ꯃꯐꯝꯗ ꯏꯀꯥꯏ ꯈꯨꯝꯅꯕ ꯎꯠꯂꯤ꯫ ꯃꯈꯣꯏꯒꯤ ꯊꯧꯅꯥ ꯐꯕ ꯑꯃꯗꯤ ꯀꯠꯊꯣꯛꯄꯒ ꯂꯣꯏꯅꯅ ꯂꯧꯔꯤꯕ ꯊꯧꯗꯥꯡꯕꯨ ꯊꯥꯒꯠꯅꯤꯡꯉꯥꯏꯅꯤ꯫ Women and Social Transformation in India, Experiences and Challenges ꯍꯥꯏꯕ ꯍꯤꯔꯝꯗ ꯅꯣꯡꯃꯒꯤ ꯑꯣꯏꯕ ꯖꯥꯇꯤ ꯊꯥꯛꯀꯤ ꯁꯦꯃꯤꯅꯥꯔ ꯑꯃ ꯃꯅꯤꯄꯨꯔ ꯌꯨꯅꯤꯚꯔꯁꯤꯇꯤꯒꯤ ꯀꯣꯔꯠ ꯍꯣꯜꯗ ꯍꯧꯖꯤꯛ ꯄꯥꯡꯊꯣꯛꯂꯤ꯫ ꯁꯦꯃꯤꯅꯥꯔ ꯑꯁꯤꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ N ꯂꯣꯀꯦꯟꯗ꯭ꯔꯣ ꯁꯤꯡ, ꯑꯁꯥꯝ ꯋꯤꯃꯦꯟꯁ ꯌꯨꯅꯤꯚꯔꯁꯤꯇꯤ ꯖꯣꯔꯍꯥꯠꯀꯤ ꯚꯥꯏꯁ ꯆꯥꯟꯁꯦꯂꯔ ꯑꯖꯟꯇ ꯕꯣꯔꯒꯣꯍꯦꯟ ꯔꯥꯖꯀꯣꯟꯋꯥꯔ ꯑꯃꯗꯤ ꯌꯨꯅꯤꯚꯔꯁꯤꯇꯤ ꯑꯁꯤꯒꯤ ꯑꯣꯐꯤꯁꯤꯌꯦꯜ ꯑꯃꯁꯨꯡ ꯃꯍꯩꯔꯣꯏꯁꯤꯡ ꯁꯔꯨꯛ ꯌꯥꯔꯤ꯫ ꯁꯦꯃꯤꯅꯥꯔ ꯑꯁꯤ Manipur University Working Women Association, Internal Complaints Committee ꯑꯃꯁꯨꯡ ꯋꯤꯃꯦꯟ ꯁ꯭ꯇꯗꯤ ꯁꯦꯟꯇꯔꯅ ꯄꯨꯟꯅ ꯁꯤꯟꯕꯅꯤ꯫ ꯁꯦꯃꯤꯅꯥꯔ ꯑꯁꯤꯒꯤ ꯃꯅꯨꯡ ꯆꯟꯅ ꯇꯦꯛꯅꯤꯀꯦꯜ ꯁꯦꯁꯟ ꯑꯍꯨꯝꯁꯨ ꯄꯥꯡꯊꯣꯛꯀꯅꯤ꯫ IEC Programme for Viksit Bharat Guarantee for Rozgar and Ajeevika Mission ꯒ꯭ꯔꯥꯃꯤꯟꯗ ꯌꯨꯝꯐꯝ ꯑꯣꯏꯕ ꯅꯣꯡꯃꯒꯤ ꯑꯣꯏꯕ ꯖꯅ ꯁꯝꯕꯥꯗ ꯄꯕ꯭ꯂꯤꯛ ꯑꯥꯎꯠꯔꯤꯆꯀꯤ ꯃꯇꯥꯡꯗ ꯃꯦꯗꯤꯌꯥ ꯗꯥꯏꯂꯣꯒ ꯑꯃ ꯉꯁꯤ ꯏꯝꯐꯥꯜꯒꯤ ꯑꯋꯥꯡ AOCꯗ ꯂꯩꯕ ꯀ꯭ꯂꯥꯁꯤꯛ ꯍꯣꯇꯦꯜꯗ ꯄꯥꯡꯊꯣꯛꯀꯅꯤ꯫ ꯊꯧꯔꯝ ꯑꯁꯤꯒꯤ ꯄꯥꯟꯗꯝꯗꯤ VB-G ꯔꯥꯝꯖꯤꯒꯤ ꯃꯇꯥꯡꯗ ꯃꯦꯗꯤꯌꯥꯒꯤ ꯃꯤꯍꯨꯠꯁꯤꯡꯒ ꯋꯥꯔꯤ ꯁꯥꯟꯅꯗꯨꯅ ꯚꯥꯞ ꯇꯥꯃꯤꯟꯅꯕ ꯍꯦꯟꯒꯠꯍꯟꯕ ꯑꯃꯁꯨꯡ ꯃꯤꯌꯥꯝꯗ ꯍꯦꯟꯅ ꯃꯄꯨꯡ ꯐꯥꯅ ꯈꯪꯍꯟꯅꯕ ꯍꯣꯠꯅꯕꯅꯤ꯫ ꯔꯥꯖ꯭ꯌꯒꯤ ꯀꯃꯤꯁꯅꯔ ꯔꯨꯔꯦꯜ ꯗꯤꯕꯂꯞꯃꯦꯟ ꯑꯃꯁꯨꯡ ꯄꯟꯆꯥꯌꯇꯤ ꯔꯥꯖ ꯁ꯭ꯔꯤ ꯁꯨꯃꯟꯇ ꯁꯤꯡꯅ ꯀꯤꯅꯣꯠ ꯑꯦꯗ꯭ꯔꯦꯁ ꯄꯤꯒꯅꯤ꯫ ꯃꯦꯗꯤꯀꯦꯜ ꯁꯣꯁꯥꯏꯇꯤ ꯔꯤꯝꯁ ꯏꯝꯐꯥꯜꯅ ꯁꯤꯟꯗꯨꯅ 16ꯁꯨꯕ ꯃꯤꯁꯣꯀꯣꯟ 2026 ꯉꯁꯤ ꯔꯤꯝꯁ ꯍꯣꯁꯄꯤꯇꯥꯜꯒꯤ ꯖꯨꯕꯤꯂꯤ ꯍꯣꯜꯗ ꯄꯥꯡꯊꯣꯛꯀꯅꯤ꯫ ꯊꯧꯔꯝ ꯑꯁꯤꯗ ꯔꯤꯝꯁꯀꯤ director professor G Sunil Kumar Sharma, medical superintendent professor Nepram Sanjib ꯁꯤꯡ ꯁꯔꯨꯛ ꯌꯥꯒꯅꯤ꯫ ꯏꯟꯗꯤꯌꯥ ꯃꯦꯇ꯭ꯔꯣꯂꯣꯖꯤꯀꯦꯜ ꯗꯤꯄꯥꯔꯠꯃꯦꯟꯅ ꯍꯥꯏꯔꯤ, ꯅꯣꯡꯆꯨꯞ ꯕꯦꯡꯒꯣꯜꯒꯤ ꯁꯕ ꯍꯤꯃꯥꯂꯌꯥꯟ ꯑꯃꯁꯨꯡ ꯁꯤꯛꯀꯤꯝꯗ ꯉꯁꯤ ꯑꯀꯟꯕ ꯃꯑꯣꯡꯗ ꯅꯣꯡ ꯆꯨꯒꯅꯤ꯫ ꯕꯤꯚꯥꯒ ꯑꯁꯤꯅ ꯃꯈꯥ ꯇꯥꯅ ꯍꯥꯏ, ꯂꯥꯛꯂꯤꯕ ꯅꯨꯃꯤꯠ ꯅꯤꯅꯤ ꯍꯨꯝꯅꯤ ꯑꯁꯤꯗ ꯀꯔꯅꯥꯇꯀꯤ ꯁꯃꯨꯗ꯭ꯔ ꯈꯣꯡꯕꯥꯟ, ꯑꯋꯥꯡ ꯅꯣꯡꯄꯣꯛ ꯔꯥꯖ꯭ꯌꯁꯤꯡ, ꯇꯥꯃꯤꯜ ꯅꯥꯗꯨ, ꯄꯨꯗꯨꯆꯦꯔꯤ, ꯀꯦꯔꯂꯥ ꯑꯃꯁꯨꯡ ꯀꯔꯥꯏꯀꯥꯜꯗꯁꯨ ꯑꯈꯥꯛ ꯑꯔꯥꯎ ꯑꯃꯁꯨꯡ ꯂꯦꯟ ꯌꯥꯎꯅ ꯅꯣꯡ ꯆꯨꯔꯕ ꯌꯥꯏ ꯍꯥꯏꯔꯤ꯫ ꯑꯃꯔꯣꯝꯗ, ꯏꯟꯗꯤꯌꯥ ꯃꯦꯇ꯭ꯔꯣꯂꯣꯖꯤꯀꯦꯜ ꯗꯤꯄꯥꯔꯠꯃꯦꯟ ꯏꯝꯐꯥꯜ ꯁꯦꯟꯇꯔꯅ ꯍꯥꯏꯔꯤ, ꯉꯁꯤ ꯃꯅꯤꯄꯨꯔꯒꯤ ꯃꯐꯝ ꯈꯔꯗ ꯄꯥꯔꯞꯄꯗꯒꯤ ꯃꯌꯥꯏ ꯑꯣꯏꯔꯞꯄ ꯆꯥꯡ ꯌꯧꯅ ꯅꯣꯡ ꯆꯨꯔꯕ ꯌꯥꯏ, ꯃꯐꯝ ꯈꯔꯗꯗꯤ ꯑꯈꯥꯛ ꯑꯔꯥꯎ ꯌꯥꯎꯅ ꯅꯣꯡ ꯆꯨꯔꯕ ꯌꯥꯏ ꯍꯥꯏꯔꯤ꯫ ꯃꯊꯪ ꯊꯥꯒꯤ 9ꯗ ꯄꯥꯡꯊꯣꯛꯀꯗꯕ ꯑꯁꯥꯝ ꯕꯤꯙꯥꯟ ꯁꯚꯥ ꯃꯤꯈꯜꯗ ꯃꯤꯔꯦꯞ ꯑꯣꯏꯒꯗꯕ BJPꯒꯤ ꯃꯤꯔꯦꯞ 48ꯒꯤ ꯃꯤꯡ ꯂꯥꯎꯊꯣꯛꯈ꯭ꯔꯦ꯫ ꯃꯨꯈ꯭ꯌ ꯃꯟꯇ꯭ꯔꯤ ꯍꯤꯃꯟꯇ ꯕꯤꯁ꯭ꯋ ꯁꯔꯃꯅ ꯖꯥꯂꯨꯛꯕꯥꯔꯤ ꯕꯤꯙꯥꯟ ꯁꯚꯥ ꯀꯦꯟꯗ꯭ꯔꯗꯒꯤ ꯃꯤꯈꯜ ꯊꯦꯡꯅꯔꯒꯅꯤ꯫ ꯔꯥꯖ꯭ꯌ ꯁꯚꯥꯒꯤ MP Rameshwar ꯇꯦꯂꯤꯅ ꯖꯨꯂꯤꯌꯥꯖꯥꯟ ꯀꯦꯟꯗ꯭ꯔꯗꯒꯤ ꯑꯃꯗꯤ ꯍꯥꯟꯅꯒꯤ ꯂꯣꯛ ꯁꯚꯥ MP ꯔꯥꯖꯗꯤꯞ ꯔꯣꯏꯅ ꯁꯤꯜꯆꯔ ꯕꯤꯙꯥꯟ ꯁꯚꯥ ꯀꯦꯟꯗ꯭ꯔꯗ ꯃꯤꯔꯦꯞ ꯑꯣꯏꯔꯒꯅꯤ꯫ ꯑꯃꯔꯣꯝꯗ, ꯀꯪꯒ꯭ꯔꯦꯁꯅ ꯃꯤꯔꯦꯞ 22ꯒꯤ ꯃꯤꯡ ꯉꯔꯥꯡ ꯂꯥꯎꯊꯣꯛꯈ꯭ꯔꯦ꯫ ꯑꯣꯜ ꯏꯟꯗꯤꯌꯥ ꯀꯪꯒ꯭ꯔꯦꯁ ꯀꯃꯤꯇꯤꯒꯤ ꯆꯦꯔꯣꯜ ꯑꯃꯅ ꯍꯥꯏ, ꯂꯥꯎꯊꯣꯛꯂꯤꯕ ꯃꯤꯔꯦꯞꯁꯤꯡ ꯑꯁꯤ ꯂꯋꯥꯔ ꯑꯁꯥꯝ, ꯕꯣꯔꯣꯂꯦꯟ, ꯑꯄꯔ ꯑꯁꯥꯝ ꯑꯃꯁꯨꯡ ꯕꯔꯥꯛ ꯚꯦꯂꯤꯗ ꯂꯩꯕ ꯕꯤꯙꯥꯟ ꯁꯚꯥ ꯀꯦꯟꯗ꯭ꯔꯁꯤꯡꯒꯤꯅꯤ꯫ ꯃꯔꯛ ꯑꯁꯤꯗ, ꯀꯦꯔꯂꯥꯗ ꯀꯪꯒ꯭ꯔꯦꯁꯀꯤ ꯃꯤꯔꯦꯞ 37ꯀꯤ ꯑꯅꯤꯁꯨꯕ ꯂꯤꯁ ꯂꯥꯎꯊꯣꯛꯈ꯭ꯔꯦ꯫ ꯗꯣꯜ ꯑꯁꯤꯅ ꯑꯍꯥꯟꯕꯒꯤ ꯑꯣꯏꯅ ꯃꯤꯔꯦꯞ 55ꯒꯤ ꯃꯤꯡ ꯂꯥꯎꯊꯣꯛꯈ꯭ꯔꯕꯅꯤ꯫ ꯔꯥꯖ꯭ꯌ ꯑꯁꯤꯒꯤ ꯚꯣꯠ ꯃꯁꯤꯡ ꯃꯦ 4ꯗ ꯊꯤꯒꯅꯤ꯫ ꯄꯨꯗꯨꯆꯦꯔꯤ ꯕꯤꯙꯥꯟ ꯁꯚꯥ ꯃꯤꯈꯜꯒꯤꯗꯃꯛ ꯁꯦꯝ ꯁꯥꯔꯤꯕꯁꯤꯡ ꯏꯂꯦꯛꯁꯟ ꯀꯃꯤꯁꯟꯅ ꯍꯟꯅ ꯌꯦꯡꯁꯤꯟꯈ꯭ꯔꯦ꯫ ꯑꯃꯔꯣꯝꯗ, ꯃꯤꯈꯜ ꯑꯁꯤꯗ ꯁꯤꯖꯤꯟꯅꯒꯗꯕ electronic voting machine, EVM, voter verifiable paper audit trail, VVPAT check ꯇꯧꯕꯒꯤ ꯊꯕꯛꯁꯨ ꯂꯣꯏꯁꯤꯟꯈ꯭ꯔꯦ꯫ ꯂꯣ ꯑꯦꯟ ꯑꯣꯔꯗꯔꯒꯤ SP R ꯀꯂꯥꯏꯚꯥꯟꯅ ꯍꯥꯏ, ꯆꯦꯛꯁꯤꯟ ꯊꯧꯔꯥꯡꯁꯤꯡ ꯑꯁꯤ ꯄꯨꯗꯨꯆꯦꯔꯤꯗ ꯃꯤꯈꯜ ꯅꯤꯌꯝ ꯆꯨꯝꯅ ꯑꯃꯗꯤ ꯁꯥꯟꯇꯤ ꯑꯣꯏꯅ ꯃꯤꯈꯜ ꯄꯥꯡꯊꯣꯛꯅꯕꯅꯤ꯫ ꯏꯂꯦꯛꯁꯟ ꯀꯃꯤꯁꯟꯒꯤ ꯃꯤꯍꯨꯠꯁꯤꯡꯒ ꯏꯟꯀꯝ ꯇꯦꯛꯁ, GST, excise ꯑꯃꯁꯨꯡ ꯀꯃꯔꯁꯤꯌꯦꯜ ꯇꯦꯛꯁ ꯕꯤꯚꯥꯒꯀꯤ ꯑꯣꯐꯤꯁꯔꯁꯤꯡꯒꯁꯨ ꯎꯅꯈꯤ꯫ ꯇꯥꯃꯤꯜ ꯅꯥꯗꯨ ꯕꯤꯙꯥꯟ ꯁꯚꯥ ꯃꯤꯈꯜꯒꯤ ꯃꯤꯔꯦꯞ ꯆꯦ ꯄꯤꯁꯤꯟꯕꯒꯤ ꯃꯇꯝ ꯅꯛꯁꯤꯜꯂꯛꯄꯒ ꯂꯣꯏꯅꯅ ꯔꯥꯖꯅꯤꯇꯤ ꯗꯣꯜꯁꯤꯡꯅ ꯃꯤꯔꯦꯞ ꯈꯟꯕ ꯑꯃꯁꯨꯡ ꯁꯤꯠ ꯌꯦꯟꯅꯕꯒꯤ ꯊꯕꯛ ꯀꯟꯁꯤꯜꯂꯦ꯫ ꯔꯥꯖ꯭ꯌꯒꯤ BJP president N ꯅꯥꯒꯦꯟꯗ꯭ꯔꯅ ꯍꯥꯏ, AIADMKꯒ ꯁꯤꯠ ꯌꯦꯟꯅꯕꯒꯤ ꯃꯇꯥꯡꯗ ꯃꯤꯐꯝ ꯑꯃ ꯅꯣꯡꯃ ꯅꯤꯅꯤꯁꯤꯗ ꯄꯥꯡꯊꯣꯛꯂꯒꯅꯤ꯫ ꯃꯍꯥꯛꯅ ꯍꯥꯏ, ꯀꯦꯟꯗ꯭ꯔꯒꯤ ꯃꯟꯇ꯭ꯔꯤ ꯑꯃꯁꯨꯡ ꯗꯣꯜꯒꯤ ꯂꯨꯆꯤꯡꯕ ꯄꯤꯌꯨꯁ ꯒꯣꯌꯦꯜ ꯃꯤꯐꯝ ꯑꯗꯨꯗ ꯁꯔꯨꯛ ꯌꯥꯒꯅꯤ꯫ ꯑꯃꯔꯣꯝꯗ, AIADMKꯒꯤ ꯖꯦꯅꯔꯦꯜ ꯁꯦꯀ꯭ꯔꯦꯇꯔꯤ ꯑꯃꯁꯨꯡ ꯍꯥꯟꯅꯒꯤ ꯃꯨꯈ꯭ꯌ ꯃꯟꯇ꯭ꯔꯤ ꯏꯗꯥꯄꯥꯔꯤ K ꯄꯂꯥꯁꯥꯃꯤꯅ ꯅ꯭ꯌꯨ ꯗꯤꯜꯂꯤꯗ BJP ꯂꯨꯆꯤꯡꯕ ꯑꯃꯁꯨꯡ ꯒ꯭ꯔꯤꯍ ꯃꯟꯇ꯭ꯔꯤ ꯑꯃꯤꯠ ꯁꯥꯍꯒ ꯁꯤꯠ ꯌꯦꯟꯅꯕꯒꯤ ꯃꯇꯥꯡꯗ ꯈꯟꯅꯈ꯭ꯔꯦ꯫ DMKꯅ ꯂꯨꯆꯤꯡꯕ ꯁꯦꯀꯨꯂꯔ ꯄ꯭ꯔꯣꯒ꯭ꯔꯦꯁꯤꯚ ꯐ꯭ꯔꯟꯠꯀꯤꯁꯨ ꯆꯨꯡꯁꯤꯟꯅꯕ ꯗꯣꯜꯁꯤꯡꯒ ꯃꯤꯔꯦꯞ ꯂꯥꯎꯊꯣꯛꯅꯕ ꯁꯦꯝ ꯁꯥꯕꯒꯤ ꯊꯕꯛ ꯆꯠꯊꯔꯤ꯫ ꯇꯥꯕꯤꯔꯤꯕ ꯄꯥꯎ ꯑꯁꯤ ꯑꯀꯥꯁꯕꯥꯅꯤ ꯏꯝꯐꯥꯜꯗꯒꯤꯅꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯉꯁꯤ ꯅꯨꯃꯤꯠ ꯌꯨꯡꯕ ꯃꯇꯨꯡꯗ UPꯒꯤ ꯕ꯭ꯔꯤꯟꯗꯥꯕꯟꯗ ꯂꯩꯕ ꯔꯥꯝꯀ꯭ꯔꯤꯁꯅ ꯃꯤꯁꯟ ꯁꯦꯕꯥꯁ꯭ꯔꯝꯒꯤ ꯅꯟꯗ ꯀꯤꯁꯣꯔ ꯁꯣꯃꯥꯅꯤ ꯑꯣꯟꯀꯣꯂꯣꯖꯤ ꯕ꯭ꯂꯣꯛ ꯁꯪꯒꯥꯒꯅꯤ꯫ ꯕ꯭ꯂꯣꯛ ꯑꯁꯤ ꯃꯇꯝꯒ ꯆꯨꯅꯕ ꯃꯑꯣꯡꯗ ꯁꯦꯝꯒꯠꯄꯒ ꯂꯣꯏꯅꯅ ꯔꯦꯗꯤꯑꯣꯊꯦꯔꯥꯄꯤꯒꯤ ꯃꯆꯥꯛ ꯃꯊꯨꯝꯁꯤꯡ ꯅꯤꯡꯊꯤꯅ ꯊꯝꯂꯦ꯫ ꯃꯍꯥꯛꯅ ꯗꯦꯕꯥꯅꯥꯔ ꯀꯨꯟꯗꯗ ꯂꯩꯕ ꯎꯗꯤꯌꯥ ꯕꯥꯕꯥ ꯑꯥꯁ꯭ꯔꯝꯗꯁꯨ ꯆꯠꯀꯅꯤ꯫ ꯑꯀꯥꯁꯕꯥꯅꯤ ꯄꯥꯎꯃꯤꯅ ꯍꯥꯏ, ꯔꯥꯁꯇ꯭ꯔꯄꯇꯤ ꯃꯨꯔꯃꯨꯅ ꯉꯁꯤ ꯕ꯭ꯔꯤꯟꯗꯥꯕꯟꯗ ꯂꯩꯕ ꯅꯤꯝ ꯀꯥꯔꯣꯔꯤ ꯕꯥꯕꯥꯒꯤ ꯁꯃꯥꯙꯤꯗ ꯆꯠꯇꯨꯅ ꯏꯀꯥꯏ ꯈꯨꯝꯅꯕ ꯎꯠꯀꯅꯤ꯫ ꯇꯨꯡꯗ ꯎꯗꯤꯌꯥ ꯕꯥꯕꯥ ꯑꯥꯁ꯭ꯔꯝ ꯑꯃꯁꯨꯡ ꯙꯕꯥꯅꯥꯜ ꯀꯨꯟꯗꯗ ꯆꯠꯀꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯀꯇꯥꯔꯒꯤ ꯑꯃꯤꯔ ꯁꯦꯈ ꯇꯥꯃꯤꯝ ꯕꯤꯟ ꯍꯃꯥꯗ ꯑꯜ ꯊꯥꯅꯤꯒ ꯇꯦꯂꯤꯐꯣꯟꯗ ꯋꯥꯔꯤ ꯁꯥꯟꯅꯗꯨꯅ ꯀꯇꯥꯔꯒꯤ ꯃꯤꯌꯥꯝ ꯑꯃꯁꯨꯡ ꯃꯍꯥꯛꯀꯤꯗꯃꯛ ꯏꯗꯀꯤ ꯌꯥꯏꯐ ꯄꯥꯎꯖꯦꯜ ꯄꯤꯈ꯭ꯔꯦ꯫ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ ꯄ꯭ꯔꯙꯥꯟ ꯃꯟꯇ꯭ꯔꯤꯅ ꯍꯥꯏ, ꯚꯥꯔꯠꯅ ꯀꯇꯥꯔꯒꯤꯗꯃꯛ ꯂꯦꯡꯗꯅ ꯂꯦꯞꯂꯤ ꯍꯥꯏꯅ ꯐꯣꯡꯗꯣꯛꯄꯒ ꯂꯣꯏꯅꯅ ꯂꯩꯕꯥꯛ ꯑꯗꯨꯒꯤ ꯏꯅꯔꯖꯤ ꯏꯟꯐ꯭ꯔꯥꯁ꯭ꯇ꯭ꯔꯛꯆꯔꯁꯤꯡꯗ ꯑꯦꯇꯦꯛ ꯆꯠꯊꯔꯛꯈꯤꯕꯒꯤ ꯊꯧꯑꯣꯡꯁꯤꯡꯕꯨ ꯚꯥꯔꯠꯅ ꯌꯥꯝꯅ ꯀꯟꯅ ꯌꯥꯅꯤꯡꯗꯕ ꯐꯣꯡꯗꯣꯛꯂꯤ꯫ ꯂꯩꯕꯥꯛ ꯑꯗꯨꯗ ꯂꯩꯔꯤꯕ ꯚꯥꯔꯠ ꯃꯆꯥꯁꯤꯡꯗ ꯄꯤꯕ ꯌꯥꯕ ꯃꯇꯦꯡꯁꯤꯡ ꯄꯤꯕꯤꯅꯕꯁꯨ ꯄ꯭ꯔꯙꯥꯟ ꯃꯟꯇ꯭ꯔꯤꯅ ꯐꯣꯡꯗꯣꯛꯈꯤ꯫ ꯂꯝꯗꯝ ꯑꯗꯣꯝꯗ ꯑꯊꯨꯕ ꯃꯇꯝꯗ ꯁꯥꯟꯇꯤ ꯍꯟꯖꯤꯜꯂꯛꯄ ꯑꯣꯏꯔꯁꯅꯨ ꯍꯥꯏꯅꯁꯨ ꯁ꯭ꯔꯤ ꯃꯣꯗꯤꯅ ꯐꯣꯡꯗꯣꯛꯈꯤ꯫ ꯎꯄꯔꯥꯁꯇ꯭ꯔꯄꯇꯤ ꯁꯤ.ꯄꯤ. ꯔꯥꯙꯥꯀ꯭ꯔꯤꯁꯅꯟꯅ ꯍꯥꯏꯔꯤ, ꯑꯉꯥꯡꯁꯤꯡꯕꯨ ꯄꯤꯛꯂꯤꯉꯩꯗ ꯅꯤꯡꯊꯤꯅ ꯃꯍꯩ ꯃꯁꯤꯡ ꯇꯝꯍꯟꯕ ꯍꯥꯏꯕꯁꯤ ꯌꯥꯝꯅ ꯇꯉꯥꯏ ꯐꯗꯕ ꯊꯧꯗꯥꯡ ꯑꯃꯅꯤ꯫ ꯅ꯭ꯌꯨ ꯗꯦꯜꯂꯤꯗ ꯉꯔꯥꯡ ꯁ꯭ꯀꯨꯜ ꯑꯃꯒꯤ ꯒꯣꯜꯗꯟ ꯖꯨꯕꯤꯂꯤ ꯊꯧꯔꯝꯗ ꯋꯥ ꯉꯥꯡꯂꯗꯨꯅ ꯁ꯭ꯔꯤ ꯔꯥꯙꯥꯀ꯭ꯔꯤꯁꯅꯟꯅ ꯍꯥꯏ, ꯄꯤꯛꯂꯤꯉꯩꯗ ꯃꯈꯣꯏꯕꯨ ꯅꯤꯡꯊꯤꯅ ꯃꯍꯩ ꯃꯁꯤꯡ ꯇꯝꯍꯟꯕꯅ ꯗꯥꯏꯇ ꯈꯪꯕ ꯈꯨꯟꯅꯥꯏ ꯑꯁꯤꯒꯤ ꯇꯨꯡꯒꯤ ꯑꯆꯪꯕ ꯌꯨꯝꯕꯤ ꯑꯃꯃꯝ ꯑꯣꯏꯔꯛꯀꯗꯧꯔꯤꯕꯅꯤ꯫ ꯑꯐꯕ ꯃꯤꯑꯣꯏꯁꯤꯡꯅ ꯃꯁꯤꯡ ꯌꯥꯝꯕ ꯈꯨꯟꯅꯥꯏ ꯑꯗꯨ ꯑꯐꯕ ꯈꯨꯟꯅꯥꯏ ꯑꯃ ꯁꯣꯏꯗꯅ ꯑꯣꯏꯔꯛꯀꯅꯤ ꯍꯥꯏꯅ ꯐꯣꯡꯗꯣꯛꯂꯗꯨꯅ ꯃꯍꯥꯛꯅ ꯃꯈꯥ ꯇꯥꯅ ꯍꯥꯏ, ꯑꯗꯨꯒꯨꯝꯕ ꯈꯨꯟꯅꯥꯏ ꯑꯗꯨꯅ ꯑꯆꯧꯕ ꯃꯇꯤꯛ ꯆꯥꯔꯕ ꯖꯥꯇꯤ ꯑꯃ ꯂꯤꯡꯕ ꯉꯝꯒꯗꯧꯔꯤꯕꯅꯤ꯫ ꯋꯥꯔꯜ ꯏꯟꯗꯣꯔ ꯑꯦꯊꯂꯦꯇꯤꯛꯁ ꯆꯦꯝꯄꯤꯌꯟꯁꯤꯞ ꯚꯥꯔꯠꯅ ꯏꯍꯥꯟ ꯍꯥꯟꯕ ꯑꯣꯏꯅ 2028ꯗ ꯌꯨꯝꯕꯨ ꯑꯣꯏꯗꯨꯅ ꯄꯥꯡꯊꯣꯛꯂꯒꯅꯤ꯫ ꯄꯣꯂꯦꯟꯗ ꯄꯥꯡꯊꯣꯛꯈꯤꯕ ꯋꯥꯔꯜ ꯑꯦꯊꯂꯦꯇꯤꯛ ꯀꯥꯎꯟꯁꯤꯜꯒꯤ ꯃꯤꯐꯝꯗ ꯚꯥꯔꯠꯅ ꯃꯊꯪꯒꯤ ꯆꯦꯝꯄꯤꯌꯟꯁꯤꯞꯇ ꯌꯨꯝꯕꯨ ꯑꯣꯏꯅꯕ ꯋꯥꯔꯦꯞ ꯑꯁꯤ ꯂꯧꯈꯤꯕꯅꯤ꯫ ꯑꯦꯊꯂꯦꯇꯤꯛ ꯐꯦꯗꯔꯦꯁꯟ ꯑꯣꯐ ꯏꯟꯗꯤꯌꯥꯒꯤ ꯄ꯭ꯔꯁꯤꯗꯦꯟ ꯕꯍꯥꯗꯨꯔ ꯁꯤꯡ ꯁꯥꯒꯨꯅ ꯍꯥꯏ, ꯆꯦꯝꯄꯤꯌꯟꯁꯤꯞ ꯑꯁꯤ ꯑꯣꯔꯤꯁꯥꯒꯤ ꯚꯨꯕꯅꯦꯁꯣꯔꯗ ꯂꯩꯕ ꯀꯂꯤꯡꯒ ꯁ꯭ꯇꯦꯗꯤꯌꯝ ꯀꯝꯄ꯭ꯂꯦꯛꯁꯇ ꯄꯥꯡꯊꯣꯛꯀꯅꯤ꯫ ꯑꯃꯔꯣꯝꯗ, ꯋꯥꯔꯜ ꯏꯟꯗꯣꯔ ꯑꯦꯊꯂꯦꯇꯤꯛꯁ ꯆꯦꯝꯄꯤꯌꯟꯁꯤꯞ 2026 ꯉꯁꯤꯗꯒꯤ ꯄꯣꯂꯦꯟꯗ ꯍꯧꯔꯒꯅꯤ꯫ ꯆꯦꯝꯄꯤꯌꯟꯁꯤꯞ ꯑꯁꯤꯗ ꯅꯨꯄꯤꯒꯤ ꯏꯚꯦꯟꯠ 13 ꯑꯃꯁꯨꯡ ꯅꯨꯄꯥꯒꯤ ꯏꯚꯦꯟꯠ 13ꯗ ꯑꯊꯣꯏ ꯑꯍꯦꯟ ꯇꯥꯟꯅꯒꯅꯤ꯫ ꯑꯣꯔꯂꯤꯟꯁ ꯃꯥꯁꯇꯔꯁ ꯕꯦꯗꯃꯤꯟꯇꯟꯗ ꯚꯥꯔꯠꯀꯤ ꯇꯟꯚꯤ ꯁꯔꯃꯥ, ꯏꯁꯥꯔꯥꯅꯤ ꯕꯔꯨꯑꯥ ꯑꯃꯁꯨꯡ ꯃꯥꯜꯚꯤꯀꯥ ꯕꯟꯁꯣꯜ ꯅꯨꯄꯤꯒꯤ ꯁꯤꯡꯒꯜꯁꯀꯤ ꯀ꯭ꯋꯥꯔꯇꯔ ꯐꯥꯏꯅꯦꯜ ꯆꯪꯂꯦ꯫ ꯐ꯭ꯔꯥꯟꯁꯇ ꯆꯠꯊꯔꯤꯕ ꯇꯨꯔꯅꯥꯃꯦꯟꯠ ꯑꯁꯤꯒꯤ ꯉꯔꯥꯡ ꯅꯨꯃꯤꯗꯥꯡ ꯁꯥꯟꯅꯈꯤꯕ ꯃꯦꯆꯇ ꯏꯁꯥꯔꯥꯅꯤ ꯕꯔꯨꯑꯥꯅ ꯀꯅꯥꯗꯥꯒꯤ ꯋꯦꯟ ꯌꯨ ꯖꯥꯡꯕꯨ 21-11, 14-21, 21-17ꯇ ꯊꯣꯏꯈꯤ꯫ ꯑꯇꯣꯞꯄ ꯃꯦꯆ ꯑꯃꯗ ꯃꯥꯜꯚꯤꯀꯥ ꯕꯟꯁꯣꯜꯅ ꯃꯂꯦꯁꯤꯌꯥꯒꯤ ꯋꯣꯡ ꯂꯤꯡ ꯆꯤꯡꯕꯨ ꯁ꯭ꯇ꯭ꯔꯦꯠ ꯁꯦꯠꯇ 24-22, 21-13ꯗ, ꯑꯗꯨꯒ ꯇꯟꯚꯤ ꯁꯔꯃꯅ ꯑꯟꯃꯣꯜ ꯈꯥꯔꯕꯨ ꯁ꯭ꯇ꯭ꯔꯦꯠ ꯁꯦꯠꯇ 21-14, 21-17ꯇ ꯊꯣꯏꯈꯤ꯫ ꯑꯔꯣꯏꯕꯗ ꯃꯔꯨꯑꯣꯏꯕ ꯄꯥꯎ ꯑꯃꯨꯛ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, CRPFꯅ ꯂꯩꯕꯥꯛ ꯑꯁꯤꯒꯤ ꯑꯄꯨꯟꯕꯒꯤ ꯁꯛꯇꯝ ꯉꯥꯛꯅꯕ ꯑꯃꯗꯤ ꯁꯥꯟꯇꯤ ꯂꯩꯅꯕ ꯍꯣꯠꯅꯕꯗ ꯑꯆꯧꯕ ꯊꯧꯗꯥꯡ ꯂꯧꯔꯤ꯫ ꯃꯊꯪ ꯊꯥꯒꯤ 9ꯗ ꯄꯥꯡꯊꯣꯛꯀꯗꯕ ꯁꯪꯕꯤꯙꯥꯟ ꯁꯚꯥ ꯃꯤꯈꯜꯗ ꯃꯤꯔꯦꯞ ꯑꯣꯏꯒꯗꯕ BJPꯒꯤ ꯃꯤꯔꯦꯞ 48ꯒꯤ ꯃꯤꯡ ꯂꯥꯎꯊꯣꯛꯈ꯭ꯔꯦ꯫ ꯔꯥꯁꯇ꯭ꯔꯄꯇꯤ ꯗ꯭ꯔꯧꯄꯗꯤ ꯃꯨꯔꯃꯨꯅ ꯉꯁꯤ ꯅꯨꯃꯤꯠ ꯌꯨꯡꯕ ꯃꯇꯨꯡꯗ UPꯒꯤ ꯕ꯭ꯔꯤꯟꯗꯥꯕꯟꯗ ꯂꯩꯕ ꯔꯥꯝꯀ꯭ꯔꯤꯁꯅ ꯃꯤꯁꯟ ꯁꯦꯕꯥꯁ꯭ꯔꯝꯒꯤ ꯅꯟꯗꯀꯤꯁꯣꯔ ꯁꯨꯃꯥꯅꯤ ꯑꯣꯟꯀꯣꯂꯣꯖꯤ ꯕ꯭ꯂꯣꯛ ꯁꯪꯒꯥꯒꯅꯤ ꯑꯃꯁꯨꯡ ꯋꯥꯔꯜ ꯏꯟꯗꯣꯔ ꯑꯦꯊꯂꯦꯇꯤꯛꯁ ꯆꯦꯝꯄꯤꯌꯟꯁꯤꯞ 2025 ꯚꯥꯔꯠꯅ ꯌꯨꯝꯕꯨ ꯑꯣꯏꯗꯨꯅ ꯄꯥꯡꯊꯣꯛꯂꯒꯅꯤ꯫ ꯄꯥꯎ ꯂꯣꯏꯖꯔꯦ꯫